ꯑꯁꯂꯥꯃꯨ ꯑꯂꯥꯏꯀꯨꯝ꯫ ꯄꯥꯎ ꯈꯔ ꯄꯨꯔꯒ ꯂꯥꯛꯆꯔꯦ꯫ ꯃꯤꯗꯜ ꯏꯁꯀꯤ ꯒꯥꯖꯥ, ꯏꯖꯔꯥꯌꯦꯜ, ꯐꯤꯂꯤꯁꯇꯤꯟ ꯑꯁꯤꯗꯒꯤ ꯂꯧꯖꯕ ꯏꯝꯄꯣꯔꯇꯦꯟ ꯑꯣꯏꯔꯕ ꯑꯞꯗꯦꯠ ꯈꯔ꯫ ꯑꯍꯥꯟꯕꯗ ꯂꯦꯕꯅꯟꯗꯒꯤ ꯍꯧꯒꯦ꯫ ꯂꯦꯕꯅꯟꯒꯤ ꯆꯤꯐ, ꯍꯤꯖꯕꯨꯜꯂꯥꯒꯤ ꯆꯤꯐ ꯅꯏꯝ ꯀꯥꯁꯤꯃꯤꯒꯤ ꯇꯔꯞꯇꯒꯤ ꯃꯈꯣꯏ ꯂꯥꯟꯒꯤꯗꯃꯛꯇ ꯄꯨꯔꯥ ꯔꯦꯗꯤꯅꯤ ꯍꯧꯖꯤꯛ꯫ ꯅꯏꯝ ꯀꯥꯁꯤꯃꯤ ꯄꯨꯔꯥ ꯏꯖꯔꯥꯌꯦꯜꯒꯤ ꯇꯔꯞꯇꯒꯤ ꯀꯔꯤꯒꯨꯝꯕ ꯂꯦꯕꯅꯟ ꯃꯅꯨꯡꯗ ꯌꯥꯝꯅ ꯀꯟꯅ ꯑꯦꯇꯦꯛꯁꯤ ꯇꯧꯔꯛꯄ ꯇꯥꯔꯒꯗꯤ, ꯍꯧꯖꯤꯛ ꯐꯥꯎꯕꯕꯨꯗꯤ ꯏꯖꯔꯥꯌꯦꯜꯒꯤ ꯇꯔꯞꯇꯒꯤ ꯑꯗꯨꯝ ꯁ꯭ꯇ꯭ꯔꯥꯏꯛ, ꯗ꯭ꯔꯣꯟ ꯑꯦꯇꯦꯛ ꯑꯃ ꯑꯃ ꯑꯣꯏꯒꯦꯔꯥ ꯑꯁꯤ ꯑꯗꯨꯝ ꯇꯧꯔꯤ ꯒꯥꯖꯥ ꯀꯩꯅꯣ ꯃꯅꯨꯡꯗ, ꯂꯦꯕꯅꯟ ꯃꯅꯨꯡꯗ꯫ ꯅꯏꯝ ꯀꯥꯁꯤꯃꯤ, ꯍꯤꯖꯕꯨꯜꯂꯥꯒꯤ ꯆꯤꯐ ꯑꯁꯤꯅ ꯍꯧꯖꯤꯛ ꯃꯥꯒꯤ ꯁ꯭ꯇꯦꯠꯃꯦꯟꯁꯤ ꯁꯤꯅꯤ: ꯀꯔꯤꯒꯨꯝꯕ ꯏꯖꯔꯥꯌꯦꯜꯅ ꯂꯦꯕꯅꯟꯒꯤ ꯃꯊꯛꯇ ꯍꯧꯖꯤꯛ ꯁ꯭ꯇ꯭ꯔꯥꯏꯛ ꯇꯧꯔꯤꯕ, ꯗ꯭ꯔꯣꯟ ꯇꯧꯔꯤꯕ ꯑꯃ ꯑꯃꯁꯦ ꯁꯨꯝꯕꯨ ꯂꯦꯞꯇꯕ ꯇꯥꯔꯒꯗꯤ ꯍꯤꯖꯕꯨꯜꯂꯥ ꯂꯥꯟꯒꯤꯗꯃꯛꯇ ꯔꯦꯗꯤꯅꯤ꯫ ꯑꯗꯨ ꯌꯥꯝꯅ ꯆꯥꯎꯔꯕ ꯁ꯭ꯇꯦꯠꯃꯦꯟꯅꯤ ꯃꯥꯅ ꯄꯤꯈ꯭ꯔꯤꯁꯦ꯫ ꯘꯟꯇꯥ 1ꯒꯤ ꯃꯅꯨꯡꯗ ꯏꯖꯔꯥꯌꯦꯜꯒꯤ ꯖꯣꯇꯣ ꯂꯩꯔꯤꯕ, ꯏꯖꯔꯥꯌꯦꯜ ꯃꯅꯨꯡꯗ ꯂꯩꯔꯤꯕ ꯁꯦꯀ꯭ꯌꯨꯔꯤꯇꯤ ꯄꯨꯝꯅꯃꯛ ꯂꯣꯏꯅ ꯗꯤꯁꯇ꯭ꯔꯣꯏ ꯇꯧꯕ, ꯘꯟꯇꯥ 1ꯒꯤ ꯃꯅꯨꯡꯗ ꯍꯤꯖꯕꯨꯜꯂꯥꯒꯤ ꯄꯥꯋꯔ꯫ ꯃꯗꯨ ꯍꯤꯖꯕꯨꯜꯂꯥꯅ ꯀꯔꯤꯒꯨꯝꯕ ꯂꯥꯟꯁꯤꯗ ꯀꯨꯝꯊꯕ ꯇꯥꯔꯒꯗꯤ, ꯐꯤꯜꯗ ꯀꯨꯝꯕ ꯇꯥꯔꯒꯗꯤ, ꯍꯤꯖꯕꯨꯜꯂꯥꯒꯤ ꯃꯥꯏꯀꯩꯗꯒꯤ ꯂꯦꯕꯅꯟꯒꯤ ꯑꯥꯔꯃꯤ, ꯑꯗꯩ ꯂꯦꯕꯅꯟꯒꯤ ꯑꯇꯩ ꯑꯇꯩꯁꯨ ꯒ꯭ꯔꯨꯞ ꯂꯩꯔꯤ ꯃꯈꯩ, ꯃꯈꯣꯏꯒ ꯃꯤꯆꯪ ꯆꯪꯂꯛꯀꯅꯤ ꯁꯤꯅꯤ꯫ ꯍꯤꯖꯕꯨꯜꯂꯥꯒꯤ ꯃꯤꯆꯪ ꯆꯪꯂꯛꯀꯅꯤ ꯁꯤꯅꯤ, ꯏꯖꯔꯥꯌꯦꯜꯒ ꯂꯥꯟ ꯇꯧꯅꯕꯒꯤꯗꯃꯛꯇ꯫ ꯑꯗꯨ ꯍꯤꯖꯕꯨꯜꯂꯥꯒꯤ ꯗꯥꯏꯔꯦꯛꯅꯤ, ꯅꯏꯝ ꯀꯥꯁꯤꯃꯤꯅ ꯗꯥꯏꯔꯦꯛ ꯍꯥꯏꯔꯤꯕꯅꯤ, ꯀꯔꯤꯒꯨꯝꯕ ꯍꯧꯖꯤꯛ ꯃꯇꯝ ꯆꯥꯔꯤꯉꯩꯁꯤꯗ ꯁꯨꯝꯕꯨ ꯏꯖꯔꯥꯌꯦꯜꯒꯤ ꯇꯔꯞꯇꯒꯤ ꯗ꯭ꯔꯣꯟ ꯑꯦꯇꯦꯛ ꯑꯣꯏꯒꯦꯔꯥ, ꯂꯦꯕꯅꯟ ꯃꯅꯨꯡꯗ ꯁ꯭ꯇ꯭ꯔꯥꯏꯛ ꯇꯧꯔꯤꯕ, ꯁꯤꯁꯐꯥꯌꯔꯒꯤ ꯀꯥꯏꯔꯒ ꯇꯧꯔꯤꯕꯁꯤ ꯂꯦꯞꯇꯕ ꯇꯥꯔꯒꯗꯤ, ꯍꯤꯖꯕꯨꯜꯂꯥ ꯑꯗꯨꯒꯤ ꯂꯃꯟ ꯈꯨꯝꯕꯩꯗꯃꯛꯇ ꯍꯤꯖꯕꯨꯜꯂꯥꯒꯤ ꯔꯣꯀꯦꯠ, ꯍꯤꯖꯕꯨꯜꯂꯥꯒꯤ ꯃꯤꯁꯥꯏꯜ ꯂꯣꯏꯅ ꯔꯦꯗꯤꯗꯅꯤ ꯁꯤꯅꯤ ꯍꯥꯏꯔꯤꯁꯦ, ꯔꯦꯗꯤꯗ ꯂꯩꯁꯤꯅꯤ꯫ ꯑꯗꯨꯒ ꯍꯤꯖꯕꯨꯜꯂꯥ ꯈꯨꯠꯂꯥꯏ ꯊꯝꯂꯣꯏ ꯁꯤꯅꯤ꯫ ꯍꯤꯖꯕꯨꯜꯂꯥꯒꯤ ꯃꯊꯛꯇ ꯌꯥꯝꯅ ꯄ꯭ꯔꯦꯁꯥꯔꯅꯤ ꯍꯧꯖꯤꯛ꯫ ꯀꯦꯕꯤꯅꯦꯠꯀꯤ ꯃꯈꯣꯏ ꯃꯤꯅꯤꯁꯇꯔ ꯃꯈꯩꯒꯁꯨ ꯃꯤꯇꯤꯡ ꯇꯧꯈ꯭ꯔꯕꯅꯤ ꯂꯦꯕꯅꯟ ꯃꯅꯨꯡꯗ꯫ ꯑꯁꯤꯗ ꯁꯥꯐ ꯍꯥꯏꯗꯣꯛꯂꯝꯃꯕꯅꯤ ꯃꯈꯣꯏ ꯈꯨꯠꯂꯥꯏ ꯊꯝꯂꯣꯏ ꯍꯥꯏꯅ꯫ ꯃꯈꯣꯏꯕꯨ ꯁꯔꯦꯟꯗꯔ ꯇꯧꯁꯤꯅꯤ꯫ ꯌꯨꯔꯣꯞ ꯀꯟꯇ꯭ꯔꯤ, ꯑꯃꯦꯔꯤꯀꯥ, ꯏꯖꯔꯥꯌꯦꯜꯅ ꯍꯥꯏꯔꯤꯁꯤ ꯍꯤꯖꯕꯨꯜꯂꯥꯁꯤ ꯄꯨꯔꯥ ꯁꯔꯦꯟꯗꯔ ꯇꯧꯕ, ꯃꯈꯣꯏꯗꯩ ꯈꯨꯠꯁꯨ ꯈꯨꯠꯂꯥꯏ ꯂꯧꯁꯤꯟꯕ꯫ ꯑꯗꯨ ꯍꯤꯖꯕꯨꯜꯂꯥꯒꯤ ꯇꯔꯞꯇ ꯍꯥꯏꯗꯣꯛꯈ꯭ꯔꯦ, ꯈꯨꯠꯁꯨ ꯈꯨꯠꯂꯥꯏꯁꯨ ꯊꯝꯂꯣꯏ, ꯁꯔꯦꯟꯗꯔꯁꯨ ꯇꯧꯔꯣꯏ ꯍꯥꯏꯅ꯫ ꯀꯔꯤꯒꯨꯝꯕ ꯏꯖꯔꯥꯌꯦꯜꯅ ꯍꯧꯖꯤꯛ ꯂꯥꯟꯒꯤ ꯃꯑꯣꯡꯁꯤ ꯒꯥꯖꯥꯗꯒꯤ ꯍꯤꯖꯕꯨꯜꯂꯥꯔꯣꯝꯗ ꯑꯃꯨꯛꯀ ꯃꯥꯏꯔꯝꯁꯤ ꯑꯣꯜꯕꯒꯨꯝ ꯇꯧꯔꯦ ꯐꯤꯕꯝꯁꯤꯗ, ꯃꯈꯣꯏꯒꯤ ꯁ꯭ꯇꯦꯠꯃꯦꯟ ꯃꯈꯩꯁꯤꯅ꯫ ꯁꯤꯗ ꯅꯏꯝ ꯀꯥꯁꯤꯃꯤꯅ ꯍꯥꯏꯔꯤꯁꯤꯅꯕꯨ ꯁꯔꯦꯟꯗꯔꯁꯨ ꯇꯧꯔꯣꯏ, ꯑꯗꯨꯒ ꯀꯔꯤꯒꯨꯝꯕ ꯏꯖꯔꯥꯌꯦꯜꯅ ꯁ꯭ꯇ꯭ꯔꯥꯏꯛ ꯇꯧꯕ ꯂꯦꯞꯇ꯭ꯔꯗꯤ ꯃꯈꯣꯏꯒꯤ ꯃꯤꯁꯥꯏꯜ ꯔꯦꯗꯤꯅꯤ ꯁꯤꯅꯤ꯫ ꯑꯗꯨꯃ ꯂꯩꯈ꯭ꯔꯦ ꯍꯤꯖꯕꯨꯜꯂꯥꯒꯤ ꯄꯥꯎ꯫ ꯒꯥꯖꯥꯗ ꯍꯧꯖꯤꯛ ꯅꯦꯇꯟꯌꯥꯍꯨꯅ ꯍꯥꯏꯔꯤꯁꯤꯅꯕꯨ ꯒꯥꯖꯥꯁꯦ ꯄꯨꯔꯥ ꯀꯟꯇ꯭ꯔꯣꯜ ꯇꯧꯕ, ꯒꯥꯖꯥꯁꯦ ꯐꯨꯜ ꯀꯟꯇ꯭ꯔꯣꯜ ꯇꯧꯁꯤꯟꯕ꯫ ꯒꯥꯖꯥ ꯃꯅꯨꯡꯗ ꯍꯧꯖꯤꯛꯁꯨ ꯌꯥꯝ ꯁꯥꯊꯤꯅ ꯃꯤ ꯇꯔꯨꯛ ꯆꯥꯛꯅ ꯃꯔꯝ ꯑꯣꯏꯔꯒ ꯁꯍꯤꯗ ꯑꯣꯏꯕ ꯌꯥꯎꯈ꯭ꯔꯦ꯫ ꯑꯗꯨꯒꯤ ꯃꯊꯛꯇ ꯃꯤ 87, 74ꯂ 64ꯂꯅ ꯑꯩ ꯌꯦꯡꯉꯒ ꯍꯥꯏꯔꯛꯀꯦ ꯑꯗꯨꯁꯨ꯫ ꯑꯗꯣ ꯍꯧꯖꯤꯛ ꯅꯦꯇꯟꯌꯥꯍꯨꯅ ꯍꯥꯏꯔꯤꯁꯤꯅꯕꯨ ꯒꯥꯖꯥ ꯃꯅꯨꯡꯗ, ꯁꯤꯗ ꯗꯣꯅꯥꯜꯗ ꯇ꯭ꯔꯝꯞꯀꯤꯁꯨ ꯋꯥꯔꯤ ꯑꯃ ꯂꯩ꯫ ꯒꯥꯖꯥ ꯃꯅꯨꯡꯗ ꯍꯧꯖꯤꯛ ꯁꯤꯔꯤꯕ ꯈꯣꯠꯂꯤ ꯃꯈꯩꯁꯦ ꯖꯦꯅꯣꯁꯥꯏꯗꯅꯤ ꯍꯥꯏꯕꯁꯦ ꯃꯈꯣꯏ ꯍꯥꯏꯗꯦ, ꯃꯈꯣꯏ ꯃꯆꯤꯟꯗꯒꯤ꯫ ꯃꯈꯣꯏ ꯃꯆꯤꯟꯗꯒꯤ ꯍꯥꯏꯗꯦ ꯍꯧꯖꯤꯛ ꯐꯥꯎꯕ꯫ ꯑꯗꯨ ꯅꯦꯇꯟꯌꯥꯍꯨꯅ ꯍꯧꯖꯤꯛ ꯄꯥꯝꯃꯤꯁꯤꯅ ꯀꯔꯤꯅꯣ ꯍꯥꯏꯕꯗ, ꯃꯥꯒꯤ ꯐꯥꯗꯅ ꯂꯩꯈ꯭ꯔꯤꯕ ꯍꯣꯁꯇꯦꯖꯦꯁ ꯑꯁꯤ ꯃꯈꯩꯁꯤꯁꯨ ꯃꯥ ꯄꯔꯋꯥ ꯂꯩꯇ꯭ꯔꯦ꯫ ꯍꯣꯁꯇꯦꯖꯦꯁꯀꯤꯁꯨ ꯃꯥ ꯄꯔꯋꯥ ꯂꯩꯇ꯭ꯔꯦ꯫ ꯄꯨꯔꯥ ꯐꯨꯜ ꯀꯟꯇ꯭ꯔꯣꯜ ꯇꯧ ꯍꯥꯏꯈ꯭ꯔꯦ꯫ ꯑꯀꯜꯕ ꯒ꯭ꯔꯥꯎꯟ ꯑꯣꯄꯔꯦꯁꯟ ꯆꯥꯎꯅ ꯇꯧꯔꯒ ꯒꯥꯖꯥꯁꯦ ꯄꯨꯔꯥ ꯀꯦꯞꯆꯔ ꯇꯧ ꯍꯥꯏꯈ꯭ꯔꯦ IDFꯄꯨ꯫ ꯑꯗꯨꯒ IDFꯀꯤ ꯆꯤꯐꯀꯤꯁꯨ ꯒꯗꯥꯔꯅꯦ ꯍꯥꯏꯅ ꯍꯥꯏꯈ꯭ꯔꯦ꯫ IDFꯀꯤ ꯆꯤꯐꯄꯨ ꯅꯦꯇꯟꯌꯥꯍꯨꯅ ꯒꯗꯥꯔꯅꯦ ꯍꯥꯏꯅ ꯂꯥꯎꯊꯣꯛꯈ꯭ꯔꯦ꯫ ꯄꯨꯔꯥ ꯒꯥꯖꯥꯁꯤ ꯀꯟꯇ꯭ꯔꯣꯜ ꯇꯧ ꯍꯥꯏꯈ꯭ꯔꯦ꯫ ꯖꯦꯅꯣꯁꯥꯏꯗꯀꯤ ꯃꯔꯝꯗ ꯗꯣꯅꯥꯜꯗ ꯇ꯭ꯔꯝꯞꯇ ꯍꯪꯕ ꯀꯥꯟꯗꯁꯨ, 7 ꯑꯣꯛꯇꯣꯕꯔꯗꯨꯒꯤ ꯋꯥ ꯅꯤꯡꯁꯤꯡꯂꯛꯏ꯫ ꯒꯥꯖꯥꯗ ꯍꯧꯖꯤꯛ ꯃꯤ 60,000, 70,000 ꯁꯍꯤꯗ ꯑꯣꯏꯈ꯭ꯔꯦ꯫ ꯁꯤꯒꯤ ꯃꯔꯝꯗ ꯀꯔꯤꯝꯇ ꯋꯥ ꯂꯩꯇꯦ ꯃꯈꯣꯏꯗ꯫ ꯑꯗꯨ ꯇꯨꯔꯀꯤꯅ ꯍꯧꯖꯤꯛ ꯌꯥꯝ ꯀꯟꯅ ꯄ꯭ꯔꯦꯁꯔ ꯇꯧꯔꯤ ꯌꯨꯔꯣꯞꯀꯤ ꯃꯊꯛꯇ, ꯁꯤꯁꯐꯥꯌꯔꯒꯤꯗꯃꯛꯇ, ꯂꯥꯟ ꯂꯦꯞꯄꯩꯗꯃꯛꯇ, ꯏꯖꯔꯥꯌꯦꯜꯒꯤ ꯃꯊꯛꯇ ꯌꯥꯝꯅ ꯆꯥꯎꯅ ꯄ꯭ꯔꯣꯇꯦꯁ ꯇꯧꯔꯤ, ꯌꯥꯝ ꯆꯥꯎꯅ ꯄ꯭ꯔꯦꯁꯔꯁꯨ ꯄꯤꯔꯤ꯫ ꯑꯗꯣ ꯍꯧꯖꯤꯛ ꯅꯦꯇꯟꯌꯥꯍꯨꯒꯤ ꯁ꯭ꯇꯦꯠꯃꯦꯟꯁꯦ ꯌꯦꯡꯉꯣꯕ, ꯐꯥꯗꯅ ꯂꯩꯈꯤꯕ ꯍꯣꯁꯇꯦꯖꯦꯁ ꯃꯈꯩꯒꯤꯁꯨ ꯃꯈꯣꯏ ꯃꯋꯥ ꯂꯧꯗꯦ꯫ ꯐꯥꯗꯅ ꯂꯩꯈꯤꯕ ꯍꯣꯁꯇꯦꯖꯦꯁ ꯃꯈꯩꯁꯨ ꯃꯈꯣꯏ ꯃꯋꯥ ꯂꯧꯗꯦ, ꯁꯤꯖꯈ꯭ꯔꯅꯤ ꯍꯥꯏꯗꯣꯛꯈ꯭ꯔꯦ꯫ ꯑꯍꯥꯟꯕꯗ ꯒꯥꯖꯥꯁꯦ ꯍꯥꯟꯅ ꯀꯟꯇ꯭ꯔꯣꯜ ꯇꯧꯁꯤꯟꯕ, ꯒꯥꯖꯥꯁꯦ ꯄꯨꯔꯥ ꯀꯦꯞꯆꯔꯗ ꯂꯧꯁꯤꯟꯕ꯫ ꯍꯧꯖꯤꯛꯇ ꯒꯥꯖꯥ ꯃꯅꯨꯡꯒꯤ ꯄꯥꯎ ꯈꯔ ꯑꯃꯒ, ꯒꯥꯖꯥꯗ ꯍꯧꯖꯤꯛꯀꯤ ꯍꯧꯖꯤꯛꯇ ꯃꯤ 23 ꯁꯨꯔꯦ ꯐꯤꯂꯤꯁꯇꯤꯅꯤꯌꯟ꯫ ꯃꯁꯤ ꯌꯨꯅꯥꯏꯇꯦꯗ ꯅꯦꯁꯟ ꯀ꯭ꯂꯤꯅꯤꯛꯀꯤ ꯇꯔꯞꯇꯒꯤ ꯁꯤ ꯂꯥꯎꯊꯣꯔꯛꯄꯅꯤ꯫ ꯃꯤ 23ꯁꯦ, ꯐꯤꯂꯤꯁꯇꯤꯅꯤꯌꯟ ꯃꯤ 23 ꯑꯃ ꯏꯖꯔꯥꯌꯦꯜꯒꯤ ꯐꯣꯔꯁꯀꯤ ꯇꯔꯞꯇꯒꯤ ꯁꯍꯤꯗ ꯑꯣꯏꯕꯒꯤ ꯋꯥꯅꯤ꯫ ꯑꯁꯤꯗ ꯍꯧꯖꯤꯛ ꯂꯣꯏꯅꯃꯛ ꯍꯦꯟꯅ ꯏꯝꯄꯣꯔꯇꯦꯟ ꯑꯣꯏꯔꯤꯕ ꯍꯥꯏꯕꯕꯨ, ꯃꯁꯔꯒꯤ ꯇꯔꯞꯇꯒꯤꯁꯨ ꯁꯤꯁꯤ, ꯃꯁꯔꯒꯤ ꯁꯤꯁꯤꯒꯤ ꯇꯔꯞꯇꯒꯤꯁꯨ ꯁ꯭ꯇꯦꯠꯃꯦꯟ ꯑꯃ ꯂꯥꯛꯏ꯫ ꯒꯥꯖꯥ ꯃꯅꯨꯡꯗ ꯍꯧꯖꯤꯛ ꯖꯦꯅꯣꯁꯥꯏꯗ ꯑꯣꯏꯔꯤꯕ, ꯑꯗꯨꯒꯤ ꯃꯊꯛꯇ ꯃꯈꯣꯏꯒꯤ GSF ꯁꯦꯟꯇꯔꯗ ꯁꯤꯔꯤꯕ ꯑꯁꯤꯅꯆꯤꯡꯕꯗ ꯑꯗꯨꯝ ꯃꯈꯣꯏꯒꯤ ꯁꯤꯗꯤ ꯍꯥꯟꯅꯗꯒꯤꯁꯨ ꯒꯥꯖꯥ ꯃꯅꯨꯡꯗ ꯂꯥꯟ ꯍꯧꯔꯛꯄꯗꯩ ꯃꯌꯥꯝ ꯑꯗꯨꯝ ꯇꯥꯔꯤꯗꯨꯅꯤ, ꯕꯁ ꯀꯟꯗꯦꯝ ꯈꯛꯇꯅꯤ, ꯂꯣꯏꯔꯦ꯫ ꯁꯤꯗ ꯂꯩꯔꯤꯕ ꯏꯁꯂꯥꯃꯤꯛ ꯀꯟꯇ꯭ꯔꯤ ꯃꯈꯩꯁꯤꯅ ꯕꯁ ꯀꯟꯗꯦꯝ ꯈꯛꯇꯅꯤ꯫ ꯁꯤꯁꯤꯁꯨ ꯑꯗꯨꯅꯤ, ꯇꯨꯔꯀꯤꯁꯨ ꯑꯗꯨꯅꯤ꯫ ꯍꯧꯖꯤꯛ ꯍꯥꯏꯕꯕꯨ ꯍꯤꯖꯕꯨꯜꯂꯥꯒꯤ ꯅꯌꯤꯝ ꯀꯥꯁꯤꯃꯤꯅ ꯍꯥꯏꯔꯛꯏꯁꯦ, ꯀꯔꯤꯒꯨꯝꯕ ꯏꯖꯔꯥꯌꯦꯜꯅ ꯀꯔꯤꯒꯨꯝꯕ ꯂꯦꯕꯅꯟꯒꯤ ꯃꯊꯛꯇ ꯀꯔꯤꯒꯨꯝꯕ ꯁ꯭ꯇ꯭ꯔꯥꯏꯛ ꯇꯧꯔꯤꯕ, ꯗ꯭ꯔꯣꯟ ꯑꯦꯇꯦꯛ ꯇꯧꯔꯤꯕꯁꯤ ꯂꯦꯞꯇꯕ ꯇꯥꯔꯒꯗꯤ, ꯘꯟꯇꯥ ꯑꯃꯒꯤ ꯃꯅꯨꯡꯗ ꯏꯖꯔꯥꯌꯦꯜꯒꯤ ꯄꯨꯔꯥ ꯁꯤꯁꯇꯦꯝ, ꯁꯦꯀ꯭ꯌꯨꯔꯤꯇꯤ ꯁꯤꯁꯇꯦꯝ ꯃꯈꯩ ꯂꯣꯏꯅ ꯅꯁꯇ ꯅꯥꯕꯨꯠ ꯇꯧꯊꯣꯛꯀꯅꯤ ꯁꯤꯅꯤ ꯍꯥꯏꯔꯤꯁꯦ꯫ ꯍꯤꯖꯕꯨꯜꯂꯥꯒꯤ ꯑꯣꯟꯊꯣꯛꯅ ꯆꯥꯎꯈ꯭ꯔꯕ ꯀꯩꯅꯣꯝꯅꯤ꯫ ꯑꯗꯨꯗ ꯏꯔꯥꯟ ꯃꯅꯨꯡꯗꯁꯨ, ꯇꯦꯍꯔꯥꯟꯗꯁꯨ ꯒ꯭ꯔꯨꯞ ꯈꯔ ꯑꯃ ꯑꯩꯈꯣꯏꯒꯤ ꯁꯔꯀꯥꯔꯒꯤ ꯑꯦꯒꯦꯟꯁꯇꯅꯦ, ꯑꯗꯨ ꯃꯈꯩꯗꯨꯁꯨ ꯐꯥꯈ꯭ꯔꯦ꯫ ꯇꯦꯍꯔꯥꯟ ꯃꯅꯨꯡꯗ ꯅꯧꯅ ꯊꯣꯛꯂꯛꯏꯕꯅꯤ꯫ ꯑꯗꯩꯗꯤ ꯁꯣꯝꯗꯅꯕꯨ ꯑꯃꯨꯛꯀ ꯕꯦꯠ ꯀꯩꯅꯣꯝ ꯍꯥꯏꯔꯤꯁꯤꯗ, ꯕꯦꯠ ꯍꯅꯨꯟ ꯍꯥꯏꯔꯤꯕ ꯃꯐꯝꯁꯤꯗꯁꯨ ꯄꯨꯔꯥ ꯕ꯭ꯂꯣꯛ ꯇꯧꯈ꯭ꯔꯦ꯫ ꯑꯃꯒ ꯑꯃꯒ ꯐꯥꯎꯗꯣꯛ ꯐꯥꯎꯖꯤꯟꯁꯦ ꯄꯨꯔꯥ ꯇꯧꯍꯟꯈꯤꯗ꯭ꯔꯦ꯫ ꯋꯦꯁ ꯕꯦꯡꯗꯅꯤ ꯁꯤ꯫ ꯁꯦꯇꯂꯔ ꯃꯈꯩꯅ ꯄꯨꯔꯥ ꯊꯤꯡꯖꯤꯟꯈ꯭ꯔꯦ꯫ ꯕꯦꯠ ꯍꯅꯨꯟꯁꯤꯗꯁꯨ ꯃꯤ ꯃꯈꯩꯁꯦ ꯆꯠꯊꯣꯛ ꯆꯠꯁꯤꯟ ꯇꯧꯍꯟꯗ꯭ꯔꯕ ꯋꯦꯁ ꯕꯦꯡꯁꯤꯗ꯫ ꯑꯁꯨꯝ ꯇꯧꯗꯅ ꯃꯌꯥꯝ ꯑꯃ ꯑꯀꯨꯞ ꯑꯀꯨꯞꯄ ꯄꯥꯎꯁꯦ, ꯁꯤꯕꯕꯨꯗꯤ ꯃꯌꯥꯝ ꯑꯃ ꯃꯁꯤꯡ ꯃꯈꯥ, ꯈꯥꯟ ꯌꯨꯅꯨꯁꯇꯁꯨ ꯌꯥꯝ ꯁꯥꯊꯤꯅ ꯃꯤ ꯁꯣꯛꯄꯒꯤ, ꯐꯤꯂꯤꯁꯇꯤꯅꯤꯌꯟ ꯌꯥꯝ ꯁꯥꯊꯤꯅ ꯁꯣꯛꯄ, ꯃꯗꯨꯗꯩꯗꯤ ꯁꯤꯕꯁꯤꯅꯕꯨ ꯅꯁꯤꯔ ꯍꯣꯁꯄꯤꯇꯥꯜ, ꯈꯥꯟ ꯌꯨꯅꯨꯁꯁꯤꯗ ꯌꯥꯝ ꯁꯥꯊꯤꯅ ꯁꯤꯗꯁꯨ ꯃꯤ ꯁꯣꯛꯄꯒꯤ ꯋꯥꯅꯤ, ꯌꯥꯝ ꯁꯥꯊꯤꯅ ꯁꯤꯕꯒꯤ ꯋꯥꯅꯤ꯫ ꯁꯤꯁꯨ GSFꯀꯤ ꯃꯈꯣꯏꯒꯤ ꯐꯥꯎꯟꯗꯦꯁꯟ, ꯃꯈꯣꯏꯒꯤ ꯆꯥꯛ ꯑꯦꯜꯐꯝꯗ ꯂꯩꯔꯨꯕ ꯀꯥꯟꯗ, GSF ꯁꯦꯟꯇꯔꯗ, ꯑꯁꯤꯗꯁꯨ ꯃꯈꯣꯏꯒꯤ ꯏꯖꯔꯥꯌꯦꯜꯒꯤ ꯇꯔꯞꯇꯒꯤ ꯁ꯭ꯇ꯭ꯔꯥꯏꯛ ꯇꯧꯔꯛꯄ, ꯃꯗꯨꯗꯩ ꯒ꯭ꯔꯥꯎꯟ ꯑꯣꯄꯔꯦꯁꯟ ꯅꯣꯡꯃꯩ ꯀꯥꯞꯆꯤꯜꯂꯛꯄ ꯑꯁꯤꯅ ꯃꯤ 35, ꯃꯤ 35ꯁꯤꯗꯁꯨ ꯌꯥꯝ ꯁꯥꯊꯤꯅ ꯁꯣꯛꯄꯒꯤ ꯄꯥꯎꯅꯤ, GSF ꯈꯥꯟ ꯌꯨꯅꯨꯁꯁꯤꯗ꯫ ꯑꯁꯨꯝ ꯇꯧꯗꯅ ꯍꯧꯖꯤꯛ ꯌꯦꯡꯉꯨ, ꯃꯥꯏꯀꯩ ꯃꯔꯤꯗꯒꯤꯕꯨꯗꯤ ꯄ꯭ꯔꯦꯁꯔꯕꯨꯗꯤ ꯇꯧꯔꯤ ꯍꯥꯏꯕꯕꯨ, ꯍꯧꯖꯤꯛ ꯗꯥꯏꯔꯦꯛ ꯑꯩꯈꯣꯏꯒꯤ ꯅꯦꯇꯟꯌꯥꯍꯨꯅ ꯍꯥꯏꯈ꯭ꯔꯤꯁꯤ ꯒꯥꯖꯥꯁꯤ ꯄꯨꯔꯥ ꯀꯟꯇ꯭ꯔꯣꯜ ꯇꯧꯕ, IDFꯇ ꯃꯥꯅ ꯑꯣꯔꯗꯔ ꯄꯤꯈ꯭ꯔꯤꯁꯦ꯫ ꯑꯗꯣ IDFꯀꯤ ꯆꯤꯐ ꯃꯀꯣꯛꯇꯨꯅ ꯌꯥꯗꯕꯗꯨꯅ ꯃꯥꯕꯨ ꯒꯗꯥꯔꯅꯤ ꯐꯥꯎ ꯍꯥꯏꯈ꯭ꯔꯦ꯫ ꯒꯥꯖꯥꯁꯦ ꯄꯨꯔꯥ ꯀꯟꯇ꯭ꯔꯣꯜ ꯇꯧꯁꯤꯜꯂꯨ ꯁꯤꯅꯦꯕ꯫ ꯑꯁꯤꯒꯤ ꯀꯟꯇ꯭ꯔꯣꯜ ꯇꯧꯁꯤꯟꯕꯩ ꯉꯁꯥꯏ ꯁ꯭ꯇꯦꯠꯃꯦꯟꯁꯤ ꯊꯣꯛꯂꯛꯄꯗ ꯑꯇꯩ ꯑꯇꯩ ꯇꯨꯔꯀꯤ ꯑꯣꯏꯒꯦꯔꯥ, ꯃꯁꯔ ꯑꯣꯏꯒꯦꯔꯥ, ꯑꯩꯈꯣꯏꯅ ꯂꯩꯔꯤꯁꯤ ꯑꯣꯏꯒꯦꯔꯥ, ꯀꯟꯗꯦꯝ ꯇꯧꯔꯛꯏ꯫ ꯕꯁ ꯑꯣꯟꯂꯤ ꯐꯣꯔ ꯀꯟꯗꯦꯝꯗꯨ ꯈꯛꯇꯅꯤ ꯏꯇꯥꯎꯁꯤꯡ꯫ ꯑꯗꯨꯗꯩ ꯑꯍꯦꯟꯕ ꯀꯔꯤꯝꯇ ꯂꯩꯇꯦ꯫ ꯅꯨꯃꯤꯠ ꯆꯨꯞꯄ ꯁꯤꯔꯦ ꯒꯥꯖꯥꯗ꯫ ꯃꯤ ꯅꯨꯃꯤꯠ ꯆꯨꯞꯄ ꯁꯤꯕ ꯂꯣꯛꯇꯦ꯫ ꯃꯥꯅ ꯑꯦꯌꯔ ꯆꯪꯁꯤꯜꯍꯜꯂꯛꯇꯅꯗꯤ ꯀꯩꯗꯧꯅꯤ? ꯑꯦꯌꯔ ꯗ꯭ꯔꯣꯞ ꯇꯧꯗꯅꯗꯤ ꯀꯩꯗꯧꯅꯤ? ꯇ꯭ꯔꯥꯛ ꯆꯪꯁꯤꯜ ꯊꯥꯔꯛꯇꯅꯗꯤ ꯀꯩꯗꯧꯅꯤ? ꯃꯤ ꯁꯤꯕ ꯊꯣꯛꯇꯦ, ꯃꯤ ꯍꯠꯄ ꯊꯣꯛꯇꯦ, ꯂꯣꯏꯔꯦ ꯏꯆꯤꯟ ꯏꯅꯥꯎꯁꯤꯡ꯫ ꯑꯗꯣ ꯍꯧꯖꯤꯛꯇꯤ ꯃꯍꯥꯛꯀꯤ ꯍꯣꯁꯇꯦꯖꯦꯁ ꯐꯥꯎꯕ ꯃꯥ ꯄꯔꯋꯥ ꯇꯧꯗ꯭ꯔꯦ꯫ ꯂꯣꯏꯅꯃꯛ ꯀꯦꯞꯆꯔ ꯇꯧꯔꯛꯑꯗꯤ, ꯀꯦꯞꯆꯔ ꯇꯧꯕꯒꯤ ꯑꯄꯨꯟꯕꯗ ꯂꯥꯟ ꯇꯧꯔꯛꯄ ꯇꯥꯔꯒꯗꯤ ꯃꯥꯏ ꯍꯣꯁꯇꯦꯖꯦꯁꯁꯨ ꯁꯤꯖꯔꯅꯤ꯫ ꯑꯗꯨꯅꯕ ꯑꯗꯨ ꯈꯛꯇꯅꯤ ꯍꯧꯖꯤꯛꯀꯤ ꯑꯞꯗꯦꯠ꯫ ꯃꯈꯥ ꯇꯥꯕ ꯑꯞꯗꯦꯠ ꯂꯥꯛꯄꯗ ꯄꯤꯖꯔꯛꯀꯦ꯫ ꯁꯤ ꯍꯥꯏꯔꯒ ꯂꯣꯏꯖꯔꯦ꯫ ꯁꯂꯥꯝ ꯑꯂꯩꯀꯨꯝ꯫